ꯋꯥꯔꯤꯁꯤ ꯆꯥꯏꯅꯥꯒꯤ ꯐꯨꯡꯒꯥ ꯋꯥꯔꯤꯅꯤ ꯋꯥꯔꯤꯁꯤꯗ ꯌꯥꯎꯔꯤꯕ ꯃꯤ ꯃꯃꯤꯡꯁꯤꯡꯁꯤ ꯇꯥꯕ ꯅꯨꯡꯉꯥꯏꯅꯕꯒꯤꯗꯃꯛ ꯑꯩꯈꯣꯏꯒꯤ ꯑꯣꯏꯕ ꯃꯤꯡꯗ ꯑꯣꯟꯊꯣꯛꯆꯕꯅꯤ ꯃꯁꯤꯒꯤꯗꯃꯛ ꯇꯥꯕꯤꯔꯤꯕ ꯃꯌꯥꯝꯅ ꯋꯥꯔꯧꯕꯤꯔꯣꯏ ꯃꯃꯥꯡꯉꯩꯗ ꯆꯥꯏꯅꯥ ꯂꯩꯕꯥꯛꯀꯤ ꯈꯥ ꯅꯣꯡꯆꯨꯞ ꯊꯪꯕ ꯁꯔꯨꯛꯇ ꯂꯩꯔꯤꯕ ꯃꯤꯁꯤꯡꯁꯤ ꯑꯌꯥꯝꯕꯅ ꯃꯟꯇ꯭ꯔ ꯖꯟꯇ꯭ꯔ ꯌꯥꯝꯅ ꯍꯩꯔꯝꯃꯤ ꯑꯃꯗꯤ ꯃꯈꯣꯏꯁꯤ ꯃꯕꯨꯛꯁꯨ ꯐꯠꯂꯝꯗꯦ ꯑꯗꯨꯒ ꯑꯋꯥꯡꯂꯣꯝ ꯊꯪꯕꯗ ꯂꯩꯔꯤꯕ ꯈꯨꯜꯁꯤꯡꯁꯤꯒꯤ ꯃꯤꯑꯣꯏ ꯑꯌꯥꯝꯕꯗꯤ ꯌꯥꯝꯅ ꯆꯝꯖꯕ ꯁꯨꯕ ꯅꯣꯝꯕ ꯀꯟꯕ ꯃꯤꯑꯣꯏ ꯉꯥꯛꯇ ꯑꯣꯏꯔꯝꯃꯤ ꯌꯥꯝꯅ ꯉꯛꯂꯤꯕꯗꯤ ꯑꯋꯥꯡꯂꯣꯝꯗ ꯂꯩꯔꯤꯕ ꯈꯨꯜꯁꯤꯡꯁꯤꯒꯤ ꯄꯥꯈꯪ ꯃꯆꯥꯁꯤꯡ ꯅꯍꯥꯁꯤꯡꯁꯤꯗ ꯈꯥ ꯅꯣꯡꯆꯨꯞꯀꯤ ꯃꯕꯨꯛ ꯐꯠꯇ꯭ꯔꯕ ꯃꯤꯑꯣꯏꯁꯤꯡ ꯑꯁꯤꯅ ꯌꯥꯝꯅ ꯇꯣꯏꯅ ꯃꯆꯥꯅꯨꯄꯤ ꯄꯤꯒꯅꯤ ꯅꯠꯇ꯭ꯔꯒꯅ ꯈꯨꯗꯣꯡꯆꯥꯕ ꯄꯤꯒꯅꯤ ꯍꯥꯏꯗꯨꯅ ꯃꯈꯣꯏꯒꯤ ꯄꯨꯛꯅꯤꯡ ꯋꯥꯈꯜꯁꯤ ꯍꯦꯛ ꯍꯦꯛ ꯁꯨꯝꯂꯝꯃꯤ ꯑꯗꯨꯒ ꯃꯈꯣꯏꯒꯤ ꯏꯃꯨꯡ ꯃꯅꯨꯡꯒꯤ ꯊꯕꯛ ꯏꯪꯈꯥꯡꯗ ꯄꯥꯈꯪꯁꯤꯡ ꯅꯍꯥꯁꯤꯡꯁꯤ ꯍꯦꯛ ꯍꯦꯛ ꯁꯤꯖꯤꯟꯅꯩ ꯑꯗꯨꯕꯨ ꯃꯈꯣꯏꯁꯤ ꯀꯩꯗꯧꯅꯨꯡꯗ ꯍꯥꯏꯗꯣꯛꯈꯤꯕ ꯋꯥꯗꯤ ꯉꯥꯛꯀꯟꯗꯦ ꯑꯁꯨꯝꯅ ꯃꯟꯇ꯭ꯔ ꯖꯟꯇ꯭ꯔ ꯍꯩꯔꯕ ꯃꯇꯩ ꯃꯅꯥꯎ ꯑꯃꯈꯛꯅ ꯑꯋꯥꯡꯂꯣꯝꯗꯒꯤ ꯊꯕꯛ ꯊꯤꯕ ꯂꯥꯛꯄ ꯏꯆꯝ ꯆꯝꯕ ꯂꯥꯏꯔꯕ ꯄꯥꯈꯪ ꯑꯃꯈꯛꯀ ꯊꯦꯡꯅꯔꯝꯃꯤ ꯇꯁꯦꯡꯅ ꯄꯥꯈꯪ ꯑꯁꯤꯁꯨ ꯃꯥꯒꯤꯅꯤ ꯍꯥꯏꯕꯗ ꯀꯅꯥꯃꯠꯇ ꯍꯦꯛ ꯂꯩꯖꯗ꯭ꯔꯦ ꯃꯃꯥ ꯂꯥꯏꯔꯕꯤ ꯑꯃꯈꯛ ꯃꯌꯨꯝꯗ ꯂꯩꯍꯧꯔꯝꯃꯤ ꯄꯥꯈꯪꯁꯤꯒꯤ ꯃꯃꯤꯡ ꯆꯥꯎꯊꯣꯏ ꯀꯧꯔꯝꯃꯤ ꯃꯍꯥꯛꯁꯤ ꯑꯐꯪ ꯑꯐꯪꯕ ꯊꯕꯛ ꯁꯨꯅꯣꯟꯅꯕꯒꯤꯗꯃꯛ ꯊꯕꯛ ꯊꯤꯕ ꯂꯥꯛꯄꯅꯤ ꯑꯗꯨꯕꯨ ꯂꯥꯏꯕꯛꯅ ꯇꯝꯕꯅ ꯃꯟꯇ꯭ꯔ ꯖꯥꯗꯨ ꯍꯩꯕ ꯃꯇꯩ ꯃꯅꯥꯎ ꯑꯃꯒ ꯊꯦꯡꯅꯔꯝꯃꯤ ꯃꯇꯩ ꯃꯅꯥꯎ ꯑꯁꯤꯅ ꯂꯥꯏꯔꯕ ꯄꯥꯈꯪꯁꯤ ꯑꯣꯏꯗꯕ ꯋꯥꯍꯩ ꯀꯌꯥꯃꯔꯨꯝ ꯍꯥꯏꯖꯤꯜꯂꯒ ꯃꯄꯨꯛꯅꯤꯡ ꯁꯨꯝꯍꯠꯂꯝꯃꯤ ꯆꯥꯎꯊꯣꯏꯁꯤ ꯃꯈꯣꯏꯒꯤ ꯏꯃꯨꯡꯗ ꯆꯍꯤ 3 ꯊꯕꯛ ꯁꯨꯔꯣ ꯑꯗꯨꯒ ꯆꯍꯤ 3ꯁꯤ ꯂꯣꯏꯔꯛꯄ ꯀꯥꯟꯗ ꯅꯍꯥꯛꯀꯤ ꯈꯨꯠꯁꯨꯃꯜꯁꯨ ꯄꯤꯒꯅꯤ ꯑꯗꯨꯒ ꯏꯆꯥꯅꯨꯄꯤꯁꯨ ꯄꯤꯒꯅꯤ ꯍꯥꯏꯅ ꯍꯥꯏꯔꯝꯃꯤ ꯑꯁꯨꯝꯅ ꯍꯥꯏꯅꯕꯗꯒꯤ ꯄꯥꯈꯪꯗꯨ ꯃꯈꯣꯏꯒꯤ ꯏꯃꯨꯡꯗ ꯊꯕꯛ ꯁꯨꯅꯕꯒꯤꯗꯃꯛ ꯄꯨꯔꯛꯂꯝꯃꯤ ꯇꯁꯦꯡꯕꯗꯤ ꯃꯇꯩ ꯃꯅꯥꯎꯁꯤꯅ ꯇꯥꯠ ꯇꯧꯁꯤꯟꯅꯔꯒ ꯅꯨꯄꯥꯁꯤ ꯆꯍꯤ ꯆꯨꯞꯄ ꯊꯕꯛ ꯁꯨꯍꯜꯂꯒ ꯊꯝꯒꯦ ꯑꯁꯤꯅꯤ ꯑꯁꯨꯝꯅ ꯍꯥꯏꯅꯈꯤꯕꯒꯤ ꯃꯇꯨꯡ ꯏꯟꯅ ꯄꯥꯈꯪꯁꯤ ꯃꯇꯩ ꯃꯅꯥꯎꯗꯨꯒꯤ ꯃꯌꯨꯝꯗ ꯊꯕꯛ ꯁꯨꯅꯕꯒꯤꯗꯃꯛ ꯂꯩꯔꯝꯃꯤ ꯑꯗꯨꯕꯨ ꯆꯥꯎꯊꯣꯏꯒꯤ ꯆꯝꯖꯕ ꯃꯇꯧꯗꯨꯗ ꯃꯇꯩ ꯃꯅꯥꯎꯗꯨꯒꯤ ꯃꯆꯥꯅꯨꯄꯤ ꯊꯥꯖꯃꯥꯟꯕꯤ ꯇꯁꯦꯡꯅ ꯄꯥꯈꯪꯁꯤ ꯅꯨꯡꯁꯤꯕ ꯐꯥꯎꯔꯛꯂꯝꯃꯤ ꯂꯥꯏꯔꯕ ꯑꯣꯏꯔꯕꯁꯨ ꯃꯇꯥ ꯐꯔꯕ ꯆꯨꯡ ꯐꯤꯔꯥꯜ ꯆꯥꯔꯕ ꯁꯕꯥꯅꯤ ꯑꯗꯨꯒꯤꯁꯨ ꯃꯊꯛꯇ ꯃꯊꯃꯣꯏ ꯁꯦꯡꯉꯤ ꯍꯣꯠꯅꯕ ꯀꯜꯂꯤ ꯃꯁꯤꯃꯛꯇꯕꯨ ꯍꯩꯁꯤꯡꯕꯤ ꯅꯨꯄꯤꯁꯤꯡꯅꯗꯤ ꯄꯥꯝꯖꯕ ꯒꯨꯟ ꯍꯥꯏꯕꯗꯨꯃꯛꯅꯤ ꯄꯥꯈꯪꯁꯤꯁꯨ ꯊꯥꯖꯃꯥꯟꯕꯤꯒꯤ ꯃꯑꯣꯡ ꯃꯇꯧꯗꯨ ꯈꯪꯗꯕ ꯅꯠꯇꯦ ꯑꯁꯨꯝꯅ ꯅꯣꯡꯃ ꯅꯣꯡꯃ ꯍꯧꯈꯤꯕꯅ ꯊꯥꯖꯃꯥꯟꯕꯤ ꯑꯃꯗꯤ ꯆꯥꯎꯊꯣꯏ ꯅꯨꯡꯁꯤꯅꯔꯛꯂꯝꯃꯤ ꯃꯇꯝꯅ ꯑꯁꯨꯝ ꯍꯧꯈꯤꯕꯅ ꯍꯧꯖꯤꯛꯇꯤ ꯆꯍꯤ 3ꯁꯨ ꯍꯧꯈ꯭ꯔꯦ ꯆꯍꯤ 3ꯁꯤ ꯂꯣꯏꯁꯤꯜꯂꯛꯄ ꯃꯇꯝꯗ ꯌꯨꯝꯕꯨ ꯃꯇꯩ ꯃꯅꯥꯎꯅ ꯇꯥꯠ ꯇꯧꯔꯒ ꯆꯥꯎꯊꯣꯏꯕꯨ ꯇꯥꯟꯊꯣꯛꯈꯤꯒꯦ ꯈꯜꯂꯝꯕꯅꯤ ꯑꯗꯨꯕꯨ ꯊꯥꯖꯃꯥꯟꯕꯤꯒꯤ ꯈꯨꯖꯤꯟꯗꯒꯤ ꯄꯨꯝꯅꯃꯛ ꯑꯔꯦꯝꯕ ꯇꯥꯈ꯭ꯔꯦ ꯑꯗꯨꯅ ꯍꯧꯖꯤꯛꯇꯤ ꯆꯥꯎꯊꯣꯏꯒ ꯊꯥꯖꯃꯥꯟꯕꯤꯒ ꯍꯥꯏꯅꯈꯤꯕꯒꯤ ꯃꯇꯨꯡ ꯏꯟꯅ ꯂꯨꯍꯣꯡꯕꯤꯔꯝꯃꯤ ꯑꯗꯨꯒ ꯃꯈꯣꯏ ꯑꯅꯤꯕꯨ ꯑꯄꯤꯛꯄ ꯌꯨꯝ ꯃꯆꯥ ꯑꯃ ꯁꯥꯔꯒ ꯂꯩꯍꯜꯂꯝꯃꯤ ꯃꯆꯥꯅꯨꯄꯤ ꯊꯥꯖꯃꯥꯟꯕꯤꯅ ꯆꯥꯎꯊꯣꯏꯕꯨ ꯄꯥꯝꯖꯔꯕꯁꯨ ꯃꯃꯥ ꯑꯃꯗꯤ ꯃꯄꯥꯅꯗꯤ ꯆꯥꯎꯊꯣꯏꯒ ꯃꯆꯥꯅꯨꯄꯤꯒ ꯈꯥꯏꯅꯔꯁꯅꯨ ꯃꯍꯥꯛꯇꯕꯨ ꯃꯥꯡꯍꯜꯂꯒꯦ ꯍꯥꯏꯅ ꯈꯟꯈ꯭ꯔꯦ ꯂꯨꯍꯣꯡꯂꯕ ꯃꯇꯨꯡꯗ ꯆꯥꯎꯊꯣꯏ ꯑꯃꯗꯤ ꯊꯥꯖꯃꯥꯟꯕꯤ ꯃꯇꯝ ꯈꯔꯗꯤ ꯌꯨꯝꯗꯨꯗ ꯂꯩꯔꯦ ꯅꯣꯡꯃꯗꯤ ꯊꯥꯖꯃꯥꯟꯕꯤꯅ ꯃꯄꯨꯔꯣꯏꯕꯗ ꯑꯁꯨꯝꯅ ꯍꯥꯏꯔꯝꯃꯤ ꯇꯥꯕꯤꯔꯤꯕ꯭ꯔꯣ ꯍꯌꯦꯡꯗꯤ ꯑꯩꯈꯣꯏꯒꯤ ꯏꯃꯥꯒꯤ ꯃꯄꯣꯛ ꯅꯨꯃꯤꯠꯅꯤ ꯑꯩꯈꯣꯏꯒꯤ ꯆꯠꯅꯕꯤꯗ ꯃꯄꯣꯛ ꯅꯨꯃꯤꯠꯇ ꯃꯔꯤ ꯃꯇꯥꯁꯤꯡ ꯄꯨꯟꯅ ꯍꯥꯎꯔꯕ ꯆꯥꯛꯂꯦꯟ ꯑꯃꯈꯛ ꯆꯥꯃꯤꯟꯅꯩ ꯑꯩꯈꯣꯏꯁꯨ ꯍꯌꯦꯡ ꯏꯃꯥꯒꯤ ꯊꯧꯔꯝꯁꯤꯗ ꯆꯠꯁꯤ ꯏꯃꯥ ꯄꯥꯕꯨꯡꯅ ꯍꯌꯦꯡꯁꯦ ꯑꯆꯥꯄꯣꯠ ꯑꯊꯨꯝ ꯑꯍꯥꯎ ꯀꯌꯥꯃꯔꯨꯝ ꯄꯤꯖꯔꯛꯀꯅꯤ ꯃꯗꯣ ꯑꯃꯠꯇ ꯆꯥꯕꯤꯕ ꯌꯥꯗꯦ ꯊꯛꯅꯅꯕ ꯍꯩ ꯃꯍꯤ ꯄꯤꯔꯛꯂꯕꯁꯨ ꯊꯛꯄ ꯌꯥꯗꯦ ꯑꯩꯅ ꯍꯥꯏꯖꯔꯤꯕꯁꯦ ꯈꯪꯖꯤꯟꯕꯤꯌꯨ ꯀꯧꯕꯤꯒꯅꯨꯀꯣ ꯃꯊꯪꯒꯤ ꯅꯨꯃꯤꯠꯇ ꯊꯥꯖꯃꯥꯟꯕꯤ ꯃꯥꯒꯤ ꯅꯨꯄꯥꯒ ꯂꯣꯏꯅꯅ ꯃꯃꯥꯒꯤ ꯃꯅꯥꯛꯇ ꯂꯥꯛꯂꯝꯃꯤ ꯃꯔꯤ ꯃꯇꯥ ꯁꯨꯅ ꯇꯤꯜꯂꯔꯝꯃꯤ ꯃꯇꯝꯗꯨꯗ ꯃꯃꯥ ꯃꯄꯥꯅ ꯃꯈꯣꯏꯗ ꯆꯥ ꯊꯛꯎ ꯑꯊꯨꯝ ꯑꯍꯥꯎ ꯀꯌꯥꯃꯔꯨꯝ ꯆꯥꯎ ꯍꯥꯏꯗꯨꯅ ꯍꯥꯏꯔꯝꯃꯤ ꯆꯥꯎꯊꯣꯏ ꯆꯥꯗꯨꯇꯪꯗꯤ ꯊꯛꯂꯝꯃꯤ ꯑꯗꯨꯒ ꯑꯊꯨꯝ ꯑꯍꯥꯎꯁꯤꯡꯗꯨꯗꯤ ꯆꯥꯔꯝꯗꯦ ꯍꯥꯏꯔꯤꯕ ꯅꯨꯃꯤꯠꯁꯤꯃꯗꯤ ꯃꯍꯥꯛꯀꯤ ꯃꯅꯦꯝꯕꯣꯛꯀꯤ ꯃꯑꯣꯡ ꯃꯇꯧꯗꯨ ꯌꯥꯝꯅ ꯆꯤꯡꯂꯦꯝꯕ ꯊꯧꯖꯥꯜ ꯍꯩꯕ ꯑꯃꯒꯤ ꯃꯑꯣꯡ ꯃꯇꯧ ꯎꯠꯂꯝꯃꯤ ꯃꯃꯩꯊꯪꯗ ꯆꯥꯎꯊꯣꯏ ꯄꯨꯝꯅꯃꯛꯇꯨ ꯎꯔꯨꯔꯒ ꯆꯤꯡꯅꯕ ꯄꯨꯝꯕ ꯂꯣꯏꯅꯃꯛ ꯃꯥꯡꯈ꯭ꯔꯦ ꯀꯔꯤꯁꯨ ꯊꯣꯏꯗꯣꯛꯅ ꯈꯜꯂꯨꯗ꯭ꯔꯦ ꯃꯔꯝ ꯑꯗꯨꯅ ꯃꯥꯡꯗ ꯊꯝꯂꯤꯕ ꯍꯥꯎꯔꯕ ꯃꯊꯦꯜ ꯂꯨꯀꯣꯏꯁꯤꯡ ꯑꯊꯨꯝ ꯑꯍꯥꯎꯁꯤꯡ ꯁꯥ ꯉꯥꯁꯤꯡꯗꯨ ꯆꯥꯔꯒꯦ ꯍꯥꯏꯅ ꯈꯜꯂꯦ ꯃꯍꯥꯛꯅ ꯁꯥ ꯑꯇꯥꯎꯕꯗꯨ ꯈꯖꯤꯛꯇꯪ ꯆꯥꯔꯝꯃꯤ ꯆꯥꯎꯊꯣꯏꯅ ꯑꯗꯨꯝꯅ ꯆꯥꯕꯗꯨ ꯎꯕ ꯃꯇꯝꯗ ꯃꯍꯥꯛꯀꯤ ꯅꯨꯄꯤ ꯊꯥꯖꯃꯥꯟꯕꯤꯅ ꯃꯨꯅ ꯃꯨꯅ ꯌꯦꯡꯂꯛꯂꯝꯃꯤ ꯃꯥꯒꯤ ꯅꯨꯄꯤꯒꯤ ꯃꯤꯠꯌꯦꯡꯗꯨꯗ ꯆꯥꯎꯊꯣꯏ ꯀꯔꯤꯃꯠꯇ ꯆꯥꯗꯕ ꯁꯥꯔꯒ ꯅꯣꯛꯐꯦꯠ ꯇꯧꯏ ꯇꯥꯟꯖꯥꯗꯨꯗ ꯑꯃꯨꯛ ꯃꯅꯦꯝꯕꯣꯛꯅ ꯍꯥꯏꯔꯝꯃꯤ ꯏꯕꯨꯡꯉꯣ ꯉꯁꯤꯁꯦ ꯑꯩꯍꯥꯛꯀꯤ ꯏꯄꯣꯛ ꯅꯨꯃꯤꯠꯅꯤ ꯁꯦ
ꯑꯩꯅ ꯑꯈꯟꯅꯅ ꯁꯦꯝꯂꯤꯕ ꯆꯥꯅꯕꯁꯦ ꯃꯍꯥꯎ ꯇꯪꯉꯨꯁꯦ꯫ ꯑꯁꯨꯝꯅ ꯍꯥꯏꯔꯒ ꯃꯅꯝ ꯅꯨꯡꯁꯤꯔꯕ ꯍꯦꯛ ꯎꯕꯗ ꯍꯥꯎꯔꯒꯗꯕ ꯃꯥꯟꯕ ꯑꯆꯥꯄꯣꯠ ꯈꯔ ꯄꯥꯇ꯭ꯔ ꯑꯃꯗ ꯍꯥꯞꯂꯒ ꯊꯝꯂꯝꯃꯤ꯫ ꯍꯥꯏꯔꯤꯕ ꯑꯆꯥꯄꯣꯠꯁꯤ ꯆꯥꯎꯊꯣꯏꯅ ꯍꯦꯛ ꯄꯥꯝꯖꯕ ꯑꯆꯥꯄꯣꯠꯅꯤ꯫ ꯃꯅꯝꯗꯨꯇꯪ ꯇꯥꯕꯗ ꯃꯍꯥꯛ ꯂꯩꯐꯝ ꯈꯪꯂꯝꯗꯦ꯫ ꯑꯗꯨꯅ ꯃꯥꯒꯤ ꯅꯨꯄꯤꯕꯨ ꯎꯁꯤꯟꯅꯗꯕ ꯁꯥꯔꯝꯃꯤ ꯑꯗꯨꯒ ꯃꯗꯨ ꯂꯣꯟꯅ ꯆꯥꯊꯣꯛꯂꯝꯃꯤ꯫ ꯃꯇꯧꯗꯨꯗ ꯊꯥꯖꯃꯥꯟꯕꯤꯅ ꯃꯄꯨꯔꯣꯏꯕꯗ ꯌꯦꯡꯂꯒ ꯀꯌꯥꯔꯛ ꯍꯟꯅ ꯂꯣꯛ ꯈꯨꯕ ꯁꯥꯔꯝꯃꯤ꯫ ꯑꯗꯨꯕꯨ ꯆꯥꯎꯊꯣꯏꯗꯤ ꯎꯁꯤꯟꯅꯗꯕ ꯇꯥꯁꯤꯟꯅꯗꯕ ꯁꯥꯔꯒ ꯑꯗꯨꯝ ꯆꯥꯔꯝꯃꯤ꯫ ꯃꯃꯩ ꯊꯪꯗ ꯏꯁꯤꯡ ꯄꯤꯕ ꯁꯥꯔꯒ ꯊꯥꯖꯃꯥꯟꯕꯤ ꯆꯥꯎꯊꯣꯏꯒꯤ ꯃꯅꯥꯛꯇ ꯆꯪꯂꯛꯂꯝꯃꯤ꯫ ꯃꯇꯝꯁꯤꯗ ꯆꯥꯎꯊꯣꯏ ꯚꯥꯞ ꯇꯥꯔꯛꯂꯦ꯫ ꯃꯔꯝ ꯑꯗꯨꯅ ꯃꯍꯥꯛꯀꯤ ꯅꯨꯄꯤꯗ ꯍꯥꯏꯔꯝꯃꯤ, ꯌꯥꯝꯅ ꯆꯥꯕ ꯅꯠꯇꯦꯗ, ꯂꯥꯃꯟꯗꯅ ꯈꯔ ꯆꯥꯕꯅꯤ꯫ ꯍꯧꯖꯤꯛꯄꯨꯗꯤ ꯄꯨꯛ ꯊꯜꯂꯦ꯫ ꯃꯁꯤꯒꯤ ꯃꯇꯨꯡꯗꯒꯤꯗꯤ ꯊꯥꯖꯃꯥꯟꯕꯤꯅ ꯃꯍꯥꯛꯀꯤ ꯃꯄꯨꯔꯣꯏꯕꯗꯨ ꯄꯨꯔꯒ ꯃꯌꯨꯝꯗ ꯊꯨꯅ ꯍꯜꯂꯛꯂꯝꯃꯤ꯫ ꯃꯌꯨꯝ ꯍꯦꯛ ꯌꯧꯕꯒꯗꯤ ꯃꯍꯥꯛꯀꯤ ꯅꯨꯄꯤꯅ ꯑꯃꯨꯛ ꯍꯥꯏꯔꯝꯃꯤ, ꯑꯩꯅ ꯍꯥꯏꯔꯤꯕꯁꯦ ꯐꯥꯒꯤ ꯅꯠꯇꯦ꯫ ꯑꯩꯅ ꯍꯥꯏꯈꯤꯕ ꯋꯥꯗꯣ ꯅꯍꯥꯛꯅ ꯏꯟꯗ꯭ꯔꯕꯗꯤ ꯅꯍꯥꯛ ꯁꯣꯏꯗꯅ ꯁꯤꯅꯤ꯫ ꯆꯥꯎꯊꯣꯏ ꯃꯍꯥꯛꯀꯤ ꯅꯨꯄꯤꯒꯤ ꯋꯥꯗꯨ ꯊꯥꯖꯔꯝꯗꯦ꯫ ꯑꯗꯨꯕꯨ ꯉꯥꯏꯍꯥꯛ ꯂꯩꯔꯒꯗꯤ ꯃꯍꯥꯛꯀꯤ ꯃꯕꯨꯛꯇ ꯌꯥꯝꯅ ꯅꯥꯕ ꯑꯅꯥꯕ ꯑꯃꯈꯛ ꯐꯥꯎꯔꯛꯂꯝꯃꯤ꯫ ꯑꯁꯨꯝ ꯑꯅꯥꯕ ꯍꯦꯟꯖꯤꯜꯂꯛꯄꯗꯒꯤ ꯃꯍꯥꯛ ꯈꯥꯡꯕ ꯉꯝꯗ꯭ꯔꯦ꯫ ꯑꯗꯨꯗꯒꯤꯗꯤ ꯃꯍꯥꯛ ꯂꯩꯃꯥꯏꯗ ꯋꯥꯟꯊꯔꯒ ꯇꯥꯈ꯭ꯔꯦ꯫ ꯊꯥꯖꯃꯥꯟꯕꯤꯅ ꯋꯥꯟꯊꯔꯒ ꯇꯥꯔꯤꯕ ꯃꯥꯒꯤ ꯃꯄꯨꯔꯣꯏꯕꯗꯨ ꯃꯈꯣꯡꯗ ꯊꯧꯔꯤꯅ ꯄꯨꯟꯁꯤꯜꯂꯝꯃꯤ꯫ ꯑꯗꯨꯒ ꯑꯋꯥꯡꯕ ꯃꯐꯝ ꯑꯃꯗ ꯃꯊꯛ ꯃꯈꯥ ꯑꯣꯟꯊꯣꯛꯅꯔꯒ ꯌꯥꯜꯂꯒ ꯊꯝꯃꯤ꯫ ꯑꯗꯨꯒ ꯃꯈꯥꯔꯣꯝꯗꯒꯤ ꯃꯩꯖꯥꯎ ꯊꯥꯒꯠꯂꯝꯃꯤ꯫ ꯑꯗꯨꯒ ꯃꯩꯖꯥꯎꯗꯨꯗ ꯀꯔꯤ ꯀꯔꯤꯅꯣ ꯈꯔ ꯂꯪꯁꯤꯜꯂꯤ꯫ ꯃꯩꯗꯨꯒꯤ ꯃꯩꯁꯥꯒꯤ ꯃꯅꯤꯜ ꯑꯃꯗꯤ ꯃꯩꯗ ꯂꯪꯁꯤꯜꯂꯤꯕ ꯄꯣꯠꯁꯛꯇꯨꯒꯤ ꯃꯅꯤꯜꯗꯨꯅ ꯆꯥꯎꯊꯣꯏꯒꯤ ꯃꯃꯥꯏꯗ ꯌꯩꯍꯜꯂꯝꯃꯤ꯫ ꯉꯥꯏꯍꯥꯛ ꯂꯩꯔꯒꯗꯤ ꯆꯥꯎꯊꯣꯏ ꯃꯌꯥ ꯀꯥꯊꯣꯔꯛꯂꯦ꯫ ꯑꯗꯨꯒ ꯃꯍꯥꯛꯀꯤ ꯃꯌꯥ ꯃꯅꯨꯡꯗꯒꯤ ꯑꯉꯛꯄ, ꯑꯀꯤꯕ, ꯍꯨ ꯆꯦꯜꯂꯕ ꯇꯤꯟ ꯀꯥꯡ ꯀꯌꯥꯃꯔꯨꯝ ꯑꯣꯊꯣꯔꯛꯂꯝꯃꯤ꯫ ꯇꯤꯟ ꯀꯥꯡꯁꯤꯡꯗꯨ ꯂꯣꯏꯅꯃꯛ ꯑꯣꯊꯣꯛꯈ꯭ꯔꯕ ꯃꯇꯨꯡꯗ ꯆꯥꯎꯊꯣꯏꯕꯨ ꯊꯥꯖꯃꯥꯟꯕꯤꯅ ꯑꯃꯨꯛ ꯐꯃꯨꯡꯗ ꯅꯤꯡꯊꯤꯅ ꯄꯣꯊꯥꯍꯜꯂꯤ꯫ ꯑꯗꯨꯒ ꯍꯛꯆꯥꯡ ꯇꯦꯛꯈꯠꯅꯅꯕ ꯍꯩ ꯃꯍꯤꯅꯆꯤꯡꯕ ꯁꯦꯝꯕꯤꯔꯝꯃꯤ꯫ ꯑꯗꯨꯒ ꯄꯤꯊꯛꯂꯝꯃꯤ꯫ ꯑꯁꯨꯝꯅ ꯉꯥꯏꯍꯥꯛ ꯂꯩꯔꯒꯗꯤ ꯆꯥꯎꯊꯣꯏ ꯍꯥꯟꯅꯒꯨꯝꯅ ꯑꯃꯨꯛ ꯀꯟꯈꯠꯂꯛꯂꯝꯃꯤ꯫ ꯊꯥꯖꯃꯥꯟꯕꯤꯅ ꯃꯇꯝꯗꯨꯗ ꯍꯥꯏꯔꯝꯃꯤ, ꯅꯍꯥꯛꯅ ꯆꯥꯈꯤꯕꯁꯤꯡꯗꯣ ꯑꯊꯨꯝ ꯑꯍꯥꯎ ꯅꯠꯇꯦ, ꯍꯨ ꯆꯦꯟꯕ ꯇꯤꯟ ꯀꯥꯡ ꯍꯪꯉꯣꯏ ꯉꯥꯆꯛ ꯅꯥꯆꯜꯁꯤꯡꯅꯤ꯫ ꯑꯩꯅ ꯍꯥꯏꯕꯗꯣ ꯇꯥꯔꯝꯂꯕꯗꯤ ꯑꯁꯨꯝꯅ ꯊꯣꯛꯂꯝꯂꯣꯏ꯫ ꯐꯔꯦ, ꯃꯇꯨꯡꯗꯗꯤ ꯆꯦꯛꯁꯤꯟꯕꯤꯌꯨ꯫ ꯏꯃꯥ ꯄꯥꯕꯨꯡꯅ ꯅꯍꯥꯛꯁꯦ ꯁꯤꯔꯝꯂꯣꯏ ꯍꯥꯏꯕ ꯁꯣꯏꯗꯅ ꯈꯪꯂꯝꯅꯤ꯫ ꯑꯁꯨꯝꯅ ꯅꯨꯃꯤꯠ ꯈꯔꯅꯤ ꯑꯃꯨꯛ ꯍꯧꯈ꯭ꯔꯦ꯫ ꯅꯣꯡꯃ ꯆꯥꯎꯊꯣꯏꯒꯤ ꯃꯀꯨꯕꯣꯛꯅ ꯆꯥꯎꯊꯣꯏꯗ ꯑꯁꯨꯝꯅ ꯑꯃꯨꯛ ꯍꯥꯏꯔꯝꯃꯤ, ꯏꯕꯨꯡꯉꯣ, ꯁꯣꯝꯗ ꯃꯈꯥꯔꯣꯝꯗ ꯈꯔ ꯆꯠꯂꯒ ꯑꯥꯗ ꯁꯨꯔꯨꯡ ꯑꯃꯈꯛ ꯂꯩꯔꯤꯕꯁꯦ ꯃꯁꯤ ꯎꯕ꯭ꯔꯥ? ꯃꯁꯤꯒꯤ ꯅꯥꯀꯟꯗ ꯑꯆꯧꯕ ꯎ ꯄꯥꯝꯕꯤ ꯑꯃꯈꯛ ꯂꯩꯔꯤꯕꯁꯦ, ꯃꯁꯤꯒꯤ ꯃꯊꯛꯇ ꯎꯆꯦꯛ ꯑꯃꯒꯤ ꯃꯀꯣꯟ ꯂꯩꯕꯅꯤ꯫ ꯑꯩꯗꯤ ꯑꯍꯜ ꯑꯣꯏꯕꯁꯤꯗ ꯎꯒ ꯀꯥꯕ ꯉꯝꯗ꯭ꯔꯦ꯫ ꯏꯕꯨꯡꯉꯣꯗꯤ ꯅꯍꯥꯅꯤꯅ ꯀꯥꯕ ꯉꯝꯅꯤꯗꯣ꯫ ꯅꯪꯅ ꯎ ꯄꯥꯝꯕꯤꯁꯦ ꯈꯔ ꯀꯥꯔꯒ ꯎꯆꯦꯛ ꯃꯔꯨꯝꯁꯤꯡꯗꯣ ꯑꯃꯨꯛꯇ ꯂꯧꯔꯨ, ꯑꯗꯨꯒ ꯑꯩꯉꯣꯟꯗ ꯄꯤꯌꯨꯅꯦ꯫ ꯃꯀꯨꯅ ꯍꯥꯏꯔꯤꯕ ꯋꯥꯗꯨ ꯆꯥꯎꯊꯣꯏꯅ ꯑꯃꯨꯛ ꯃꯍꯥꯛꯀꯤ ꯅꯨꯄꯤꯗ ꯇꯝꯂꯝꯃꯤ꯫ ꯃꯗꯨꯗ ꯃꯥꯒꯤ ꯅꯨꯄꯤꯅ ꯑꯃꯨꯛ ꯈꯨꯝꯂꯛꯂꯝꯃꯤ, ꯑꯗꯨꯗꯤ ꯁꯨꯃꯥꯏ ꯇꯧꯕꯤꯔꯣ, ꯑꯆꯧꯕ ꯊꯥꯡꯖꯧꯁꯦ ꯃꯁꯤ ꯄꯨꯔꯒ ꯆꯠꯄꯤꯌꯨ꯫ ꯑꯗꯨꯒꯅꯦ, ꯑꯩ ꯍꯧꯖꯤꯛ ꯇꯜ ꯈꯔ ꯍꯧꯒꯦ꯫ ꯇꯜ 7ꯃꯨꯛꯀ ꯌꯦꯔꯨꯝ ꯈꯔꯒ ꯄꯨꯔꯒ ꯆꯠꯄꯤꯌꯨ꯫ ꯍꯣꯔꯦꯟ ꯅꯍꯥꯛꯅ ꯎ ꯄꯥꯝꯕꯤꯗꯨꯒꯤ ꯃꯅꯥꯛ ꯍꯦꯛ ꯌꯧꯕ ꯀꯥꯟꯗ ꯎ ꯄꯥꯝꯕꯤꯗꯨꯗ ꯀꯥꯕꯤꯔꯨꯒꯅꯨ꯫ ꯎ ꯄꯥꯝꯕꯤꯗꯣ ꯊꯥꯡꯖꯧꯅ ꯌꯥꯟꯊꯠꯄꯤꯌꯨ꯫ ꯎ ꯄꯥꯝꯕꯤꯗꯨ ꯍꯦꯛ ꯇꯨꯕꯒꯗꯤ ꯃꯔꯨꯝꯁꯤꯡꯗꯣ ꯊꯨꯅ ꯂꯧꯁꯤꯟꯕꯤꯌꯨ꯫ ꯑꯗꯨꯒ ꯅꯍꯥꯛ ꯊꯋꯥꯏ ꯍꯤꯡꯅꯅꯕ ꯍꯟꯅ ꯌꯦꯡꯂꯝꯗ ꯆꯦꯜꯂꯛꯀꯗꯕꯅꯤ꯫ ꯅꯍꯥꯛꯀꯤ ꯇꯨꯡꯗ ꯆꯥꯎꯔꯕ ꯂꯥꯏꯑꯣꯏꯔꯕ ꯆꯤꯡꯂꯥꯏ ꯑꯃꯈꯛꯅ ꯁꯣꯏꯗꯅ ꯇꯥꯟꯅꯔꯛꯀꯅꯤ꯫ ꯍꯥꯏꯔꯤꯕ ꯆꯤꯡꯂꯥꯏꯗꯣ ꯃꯉꯣꯟꯗ ꯅꯍꯥꯛꯀꯤ ꯇꯜꯁꯤꯡꯗꯣ ꯂꯪꯁꯤꯜꯂꯨ꯫ ꯃꯗꯨꯅ ꯉꯥꯏꯍꯥꯛꯇꯪꯗꯤ ꯃꯥꯕꯨ ꯇꯞꯊꯍꯟꯒꯗꯧꯔꯤꯕꯅꯤ꯫ ꯃꯇꯝꯗꯨꯗ ꯅꯍꯥꯛ ꯀꯟꯅ ꯆꯦꯜꯂꯛꯎ꯫ ꯑꯃꯨꯛꯁꯨ ꯃꯍꯥꯛꯅ ꯇꯥꯟꯅꯔꯛꯂꯕꯗꯤ ꯌꯦꯔꯨꯝꯁꯤꯡꯗꯣ ꯂꯩꯃꯥꯏꯗ ꯊꯥꯗꯔꯒ ꯊꯅꯝꯃꯨ꯫ ꯑꯗꯨꯀꯥꯟꯗꯗꯤ ꯃꯍꯥꯛ ꯁꯣꯏꯗꯅ ꯂꯩꯍꯧꯔꯅꯤ꯫ ꯑꯁꯨꯝꯅ ꯍꯥꯏꯅꯔꯕ ꯃꯇꯨꯡꯗ ꯆꯥꯎꯊꯣꯏ ꯃꯍꯥꯛꯀꯤ ꯅꯨꯄꯤꯅ ꯍꯥꯏꯔꯤꯕ ꯄꯣꯠꯂꯝ ꯆꯩꯔꯝꯁꯤꯡꯗꯨ ꯊꯨꯝꯃꯣꯛ ꯑꯃꯗ ꯂꯣꯏꯅꯃꯛ ꯍꯥꯞꯆꯤꯜꯂꯝꯃꯤ꯫ ꯑꯗꯨꯒ ꯃꯍꯥꯛ ꯄꯨꯔꯒ ꯆꯠꯂꯝꯃꯤ꯫ ꯎ ꯄꯥꯝꯕꯤꯗꯨꯒꯤ ꯃꯅꯥꯛ ꯇꯝꯅ ꯂꯥꯛꯂꯝꯃꯤ꯫ ꯎ ꯄꯥꯝꯕꯤꯗꯨꯒꯤ ꯃꯅꯥꯛ ꯍꯦꯛ ꯌꯧꯕꯒꯗꯤ ꯄꯟꯊꯕ ꯇꯧꯗ ꯎ ꯄꯥꯝꯕꯤꯗꯨ ꯌꯥꯟꯊꯠꯂꯦ꯫ ꯑꯗꯨꯒ ꯊꯨꯅ ꯎꯆꯦꯛ ꯃꯔꯨꯝꯁꯤꯡꯗꯨ ꯂꯣꯏꯅꯃꯛ ꯊꯨꯝꯃꯣꯛ ꯃꯅꯨꯡꯗ ꯍꯥꯞꯆꯤꯜꯂꯦ꯫ ꯃꯇꯨꯡꯗ ꯃꯍꯥꯛ ꯈꯣꯡꯂꯩ ꯊꯨꯅ ꯃꯌꯨꯝ ꯃꯥꯏꯀꯩ ꯇꯝꯅ ꯆꯦꯜꯂꯛꯂꯝꯃꯤ꯫ ꯃꯍꯥꯛꯅ ꯑꯁꯨꯝ ꯆꯦꯜꯂꯛꯄ ꯀꯥꯟꯗ ꯇꯨꯡꯂꯣꯝꯗꯒꯤ ꯅꯣꯡꯊꯛꯇ ꯀꯔꯤꯒꯨꯝꯕ ꯑꯃꯈꯛ ꯉꯪꯂꯒ ꯄꯥꯏꯔꯛꯄꯒꯤ ꯃꯈꯣꯜ ꯇꯥꯔꯦꯗꯣ꯫ ꯍꯟꯅ ꯌꯦꯡꯊꯣꯛꯂꯨꯕ ꯃꯇꯝꯗ ꯆꯤꯡꯂꯥꯏ ꯑꯃꯈꯛ ꯑꯣꯏꯔꯝꯂꯦ꯫
Angakpagi matongni singlaidu kayadi chawkhre mamit anidu numitki matawgum langtek langi masa aniduna lam manga taruk lomdi paklammi mahakna singlaiduda mahakna purakliba tansingdu langsillammi langsillagliba tansingdu singlaiduna oklaga chanabu hotnaringaida ngaihaktangdi thintharammi adubu tandu hek saba loibagadi amuk thuna yangna tanaraklammi hanak amuksu singlaigi sahum phangbadagi chawthoi mahakna purakliba yerumsingdu laimaida saikhairaga thadarammi yerumsingdu uba matamda singlaidu mabukka lambane yerumdugi manak tamna paitharaklammi aduga yerumsingdu amamamtang oina khullaga sarammi asumna singlaiduna yerum sanaba hotnaringaida chawthoidi mayum yaukhre mayum hek yaubagadi chawthoi yamna pakhatna mahaki nupida hairammi ibema aikhoini mafamse thadoktuna chatlasi aigi iramda halasi masida kuina asum leirabadi ai soidana siba tare mahaki nupina khumlammi madugi wafamdune aina nahankhai hairakpa ngairibase nahaki yumdi kadai waidano yumda kana kanadi lehoribage aigi yumdo mafamsidagi awanglomda sum chatlaga khun anikhak lalaga lei yumda imaga aigata leibani ima lairabido wana leiramni leita lairabana kankhibana aisu yumse thadokningda mafamsida lakhibani mahaki nupina amuk hairammi phare adudi ngasimak yumda halasi asumna khanaraba matungda thajamanbina mama mapagi sanalupa thamfamdagi sanalupa khaw ama pik thanna lauthok lure madu makhoina chatpada punabagidamak sem sabada hapchilammi thajamanbina amuk mapuroibada hairammi se nanaina pijariba satin se pashinbiyo mase nahakna yum yongnanaba chatpada adum pubiyo adubu mase kaidonungda hangdokpadi tobigano aidi aronba lambi amada nahakina tung inarakke aduga wafam amana nahakna hek thokibada tung hanna yengda yum yongnanaba adum chatpiyo asumna hainaraba matungda chawthoi satin amadi sanalupagi khawdu puraga mayum maikai tamna khongsanba horaklammi asum lakpada khul amakhak lanthoraklammi khunsi hek lanthorakpagadi nong mangsilaklammi nong mangbaduda chawthoi ukha amada thuplaga leirami matamduda tung hanna yengthukluba matamda magi nupidu leiramdre mahak matomda sole oh nahakna ingonda minamlaba nahakna aigi tung ilakoi haibase aidi khaludabani masigi matungda mahaki yaurakpa sayomdu thoklaga sarammi aduga ngaihak mikup amani potharammi potharingai matamsida nongsu khara suraklammi nong surakpaduda mahaki nupina hangdokanu hairakpa satindu mahakna hangdoklammi angakpani satindu hek tingthokpagadi satindugi manungdagi thajamanbi taraklammi aduga hairakhi nahak handaksu aina haibu wado inbidre khudong thiba soidanamak taranido phare sumai tobiro mangda uriba khungi kaithelse masidagi yenba amaga phi amaga lebirao aduga lei kharasu hekpirao chawthoi mahaki nupina haibagi matung inna kaithelda laklammi aduga potchai singdu loinamak leirammi aduga amuk magi nupiki manakta halaklammi phidu thajamanbina insilli matungda makhoi ani khongna amuk laklammi khara chatlaba matungda makhoigi matunglomdagi ngangleinana amangba lesil mapai amakhak pairaklammi lesil mapaidu apaibo cheki matawgum thuna yangna pairakhi madu uba matamda thajamanbina asumna hairammi yengbiyo pairakibase aigi imane asumna hek haiba loibaga lesil mapaidu makhoigi manak yoksilaklammi tanjasida thajamanbina ngasai mapuloibana heklakhiba leidu lauthoklammi aduga kari no khara solaga leidu leisil mapai tamna langsillammi leisil mapaidugi manungda mamana kapagi khonjel taraklammi mama adu kapna masanupida thina seramlaga leisil mapaidu adumak mangkhre matungda matai manau anidu amuk makhoigi khongchettu makha tarammi pung khara chatlaba matungda amuksu makhoigi matunglomdagi makhol amakhak tarakledo hanna yengthukluba matamda thana mamlaba nonglei nungsit amakhak makhoi tamna pasilaklammi
ꯃꯗꯨ ꯎꯕ ꯃꯇꯝꯗ ꯊꯥꯖꯃꯥꯟꯕꯤꯅ ꯍꯥꯏꯔꯝꯃꯤ, "ꯏꯁ, ꯀꯝꯗꯧꯅꯤ ꯁꯤꯗꯤ? ꯄꯥꯏꯔꯛꯂꯤꯕꯁꯦ ꯄꯥꯕꯨꯡꯅꯤ꯫ ꯃꯍꯥꯛꯅ ꯂꯥꯛꯂꯤꯕꯁꯦ ꯍꯤꯡꯕ ꯑꯃꯁꯨꯡ ꯁꯤꯕ ꯑꯅꯤꯒꯤ ꯋꯥꯐꯝꯅꯤ꯫ ꯑꯗꯨꯕꯨ ꯀꯔꯤꯗꯤ ꯎꯄꯥꯏ ꯂꯩ? ꯅꯨꯡꯁꯤꯕ ꯅꯍꯥꯛꯀꯤꯗꯃꯛ ꯑꯩꯅ ꯇꯧꯍꯩꯗ꯭ꯔꯕ ꯂꯩꯋꯥꯁꯦ ꯁꯤꯖꯤꯟꯅꯕ ꯇꯥꯔꯦ꯫ ꯏꯄꯥꯕꯨ ꯍꯥꯠꯄ ꯇꯥꯔꯦꯗꯣ." ꯑꯁꯨꯝꯅ ꯍꯥꯏꯔꯒ ꯉꯁꯥꯏꯒꯤ ꯌꯦꯟꯕꯥꯗꯨ ꯃꯉꯛ ꯂꯩꯊꯠꯂꯝꯃꯤ꯫ ꯑꯗꯨꯒ ꯃꯉꯛꯇꯨ ꯊꯥꯗꯠꯂꯒ ꯃꯈꯣꯏ ꯇꯝꯅ ꯄꯥꯏꯁꯤꯜꯂꯛꯂꯤꯕ ꯑꯃꯨꯕ ꯅꯣꯡꯂꯩ ꯅꯨꯡꯁꯤꯠꯇꯨꯒꯤ ꯃꯔꯛꯇ ꯂꯪꯁꯤꯟꯈ꯭ꯔꯦ꯫ ꯑꯣꯟꯊꯣꯛꯄꯒꯤ ꯃꯇꯧ ꯍꯥꯏꯕꯗꯨꯅꯤ꯫ ꯈꯨꯗꯛ ꯑꯗꯨꯗ ꯃꯄꯥ ꯏꯕꯨꯡꯉꯣꯗꯨ ꯃꯀꯣꯛꯀ ꯃꯁꯥꯒ ꯇꯣꯉꯥꯟ ꯇꯣꯉꯥꯟ ꯇꯥꯗꯨꯅ ꯅꯣꯡꯂꯩ ꯅꯨꯡꯁꯤꯠꯇꯨꯒꯤ ꯃꯔꯛꯇꯒꯤ ꯇꯥꯔꯛꯂꯝꯃꯤ꯫ ꯑꯗꯨꯒ ꯅꯣꯡꯂꯩ ꯅꯨꯡꯁꯤꯠ ꯑꯗꯨꯁꯨ ꯑꯗꯨꯃꯛ ꯂꯦꯞꯈ꯭ꯔꯦ꯫ ꯊꯥꯖꯃꯥꯟꯕꯤ ꯑꯁꯤꯕ ꯃꯄꯥꯕꯨ ꯀꯣꯜꯂꯒ ꯀꯞꯆꯔꯝꯃꯤ꯫ ꯎꯄꯥꯏꯗꯤ ꯂꯩꯇ ꯃꯍꯥꯛ ꯑꯁꯤꯕ ꯃꯄꯥꯒꯤ ꯍꯛꯆꯥꯡꯗꯨ ꯃꯐꯝꯗꯨꯗ ꯐꯨꯝꯖꯤꯜꯂꯦ꯫ ꯑꯗꯨꯒ ꯃꯈꯣꯏꯒꯤ ꯈꯣꯡꯆꯠꯇꯨ ꯑꯃꯨꯛ ꯃꯈꯥ ꯇꯥꯅ ꯆꯠꯂꯝꯃꯤ꯫ ꯑꯁꯨꯝꯅ ꯁꯥꯡꯅ ꯄꯨꯡ ꯈꯔ ꯆꯠꯂꯕ ꯃꯇꯨꯡꯗ ꯆꯥꯎꯊꯣꯏ ꯃꯍꯥꯛꯀꯤ ꯃꯌꯨꯝ ꯌꯧꯔꯦ꯫ ꯃꯃꯥ ꯃꯆꯥ ꯅꯨꯡꯁꯤꯅ ꯀꯣꯜꯂꯒ ꯀꯞꯃꯤꯟꯅꯩ꯫ ꯃꯇꯨꯡꯗ ꯃꯆꯥ ꯃꯃꯧꯅ ꯄꯨꯔꯛꯄ ꯁꯅꯥ ꯂꯨꯄꯥ ꯈꯥꯎꯖꯥꯎꯗꯨꯅ ꯃꯃꯥ ꯃꯆꯥ ꯃꯃꯧ ꯃꯈꯣꯏ ꯑꯍꯨꯝꯗꯨ ꯅꯨꯡꯉꯥꯏ ꯌꯥꯏꯐꯅ ꯅꯨꯡꯁꯤ ꯆꯥꯟꯅꯅ ꯄꯥꯟꯈꯤꯔꯝꯃꯤ꯫ ꯍꯧꯖꯤꯛ ꯑꯃꯨꯛ ꯇꯥꯃꯤꯟꯅꯔꯁꯤ ꯚꯥꯔꯠꯀꯤ ꯐꯨꯡꯒꯥꯋꯥꯔꯤ ꯍꯨꯔꯥꯟꯕ꯫ ꯊꯥꯏꯅ ꯃꯃꯥꯡꯉꯩꯗ ꯂꯩꯕꯥꯛ ꯑꯃꯗ ꯁꯨꯚꯗ꯭ꯔ ꯀꯧꯕ ꯅꯨꯄꯥ ꯑꯃ ꯂꯩꯔꯝꯃꯤ꯫ ꯃꯥꯒꯤ ꯍꯥꯏꯕꯕꯨ ꯃꯃꯥ ꯂꯨꯈ꯭ꯔꯥꯕꯤ ꯅꯠꯇꯅ ꯁꯪꯁꯥꯔꯁꯤꯗ ꯀꯅꯥꯃꯠꯇ ꯂꯩꯇꯦ꯫ ꯂꯨꯈ꯭ꯔꯥꯕꯤ ꯃꯃꯥ ꯃꯆꯥꯁꯤ ꯑꯁꯨꯛꯀꯤ ꯃꯇꯤꯛ ꯅꯪꯅ ꯄꯥꯜꯂꯤ꯫ ꯆꯥꯛ ꯏꯟꯁꯥꯡ ꯃꯕꯨꯛ ꯊꯟꯅ ꯆꯥꯕ ꯐꯪꯗꯦ꯫ ꯃꯃꯥ ꯂꯨꯈ꯭ꯔꯥꯕꯤꯗꯨ ꯃꯕꯨꯛ ꯊꯟꯅ ꯄꯤꯖ ꯄꯤꯊꯛ ꯉꯝꯗꯕꯗꯨꯗ ꯁꯨꯚꯗ꯭ꯔ ꯂꯥꯏ ꯅꯤꯡꯂꯒꯦ ꯀꯥꯟꯅꯔꯔꯣꯏ ꯍꯥꯏꯅ ꯈꯟꯕꯗꯒꯤ ꯃꯍꯥꯗꯦꯕ ꯅꯤꯡꯕ ꯍꯧꯔꯦꯗꯣ꯫ ꯁꯨꯚꯗ꯭ꯔꯒꯤ ꯂꯥꯏꯅꯤꯡꯗ ꯃꯍꯥꯗꯦꯕꯅ ꯄꯦꯟꯕꯤꯔꯗꯨꯅ ꯅꯣꯡꯃ ꯃꯃꯥꯡꯗ ꯁꯛꯇꯝ ꯑꯣꯏꯅ ꯁꯪꯁꯪ ꯂꯦꯞꯄꯤꯔꯒ ꯍꯥꯏꯔꯛꯈꯤ, "ꯍꯥꯏ ꯁꯨꯚꯗ꯭ꯔ ꯍꯥꯏꯕ, ꯅꯪꯒꯤ ꯂꯥꯏꯅꯤꯡꯗ ꯃꯍꯥꯗꯦꯕ ꯑꯩ ꯄꯦꯜꯂꯦ꯫ ꯍꯧꯖꯤꯛꯇꯤ ꯑꯩ ꯂꯥꯛꯂꯦ꯫ ꯀꯔꯤ ꯄꯥꯝꯃꯤ? ꯅꯪꯅ ꯅꯤꯅꯤꯡꯕ ꯕꯣꯔ ꯑꯃ ꯅꯤꯖꯔꯣ." ꯅꯤꯡꯖꯔꯤꯕ ꯃꯄꯨꯅ ꯃꯃꯥꯡꯗ ꯁꯪꯁꯪ ꯂꯦꯞꯄꯤꯔꯕꯗ ꯁꯨꯚꯗ꯭ꯔ ꯃꯉꯛꯇ ꯐꯤ ꯌꯦꯠꯂꯗꯨꯅ ꯃꯕꯨꯡꯉꯣ ꯃꯍꯥꯛꯄꯨ ꯈꯨꯔꯨꯝꯖꯔꯝꯃꯤ꯫ ꯑꯗꯨꯒ ꯍꯥꯏꯔꯝꯃꯤ, "ꯍꯦ ꯁꯤꯕ ꯃꯍꯥꯗꯦꯕ, ꯇꯥꯏꯕꯪ ꯄꯥꯟꯕꯒꯤ ꯃꯄꯨ ꯏꯕꯨꯡꯉꯣ, ꯅꯅꯥꯏ ꯏꯃꯥ ꯏꯆꯥꯕꯨ ꯊꯧꯖꯥꯟꯕꯤꯌꯨ꯫ ꯑꯍꯜ ꯑꯣꯏꯔꯕꯤ ꯏꯃꯥꯕꯨ ꯃꯕꯨꯛ ꯊꯟꯅ ꯄꯤꯖꯕ ꯉꯝꯅꯅꯕ ꯅꯅꯥꯏꯒꯤ ꯏꯇꯤꯛ ꯂꯩꯇ꯭ꯔꯦ꯫ ꯃꯔꯝ ꯑꯁꯤꯅ ꯏꯃꯥꯕꯨ ꯊꯥꯛꯄ ꯉꯝꯅꯅꯕ ꯅꯣꯡꯃꯒꯤ ꯆꯦꯡ ꯃꯨꯠ ꯑꯍꯨꯝꯗꯪ ꯃꯤꯉꯣꯟꯗꯒꯤ ꯍꯨꯕ ꯉꯝꯕꯒꯤ ꯄꯥꯡꯒꯜ ꯄꯤꯅꯕꯤꯌꯨꯗꯣ." ꯃꯅꯥꯏꯒꯤ ꯄꯨꯛꯆꯦꯜ ꯁꯦꯡꯕ ꯃꯇꯧꯗꯨꯗ ꯄꯦꯟꯕꯤꯔꯗꯨꯅ ꯃꯍꯥꯗꯦꯕꯅ ꯁꯨꯚꯗ꯭ꯔꯗ ꯃꯟꯇ꯭ꯔ ꯑꯃꯈꯛ ꯄꯤꯕꯤꯔꯝꯃꯤ꯫ ꯃꯍꯥꯗꯦꯕꯅ ꯃꯅꯥ ꯌꯦꯡꯂꯒ ꯍꯥꯏꯔꯛꯏ, "ꯁꯨꯚꯗ꯭ꯔ, ꯑꯩꯅ ꯄꯤꯔꯤꯕ ꯃꯟꯇ꯭ꯔꯁꯦ ꯅꯪꯅ ꯀꯅꯥꯒꯨꯝꯕ ꯃꯤ ꯑꯃꯒꯤ ꯃꯌꯨꯝꯗ ꯍꯨꯔꯥꯟꯕ ꯆꯪꯂꯒꯦ ꯍꯥꯏꯕ ꯀꯥꯟꯗꯨꯗ ꯁꯣꯜꯂꯨ꯫ ꯃꯟꯇ꯭ꯔꯁꯦ ꯅꯪꯅ ꯍꯦꯛ ꯁꯣꯟꯕ ꯀꯥꯟꯗ ꯅꯪꯅ ꯆꯪꯈꯤꯕ ꯏꯃꯨꯡꯗꯨꯒꯤ ꯃꯤ ꯄꯨꯝꯅꯃꯛ ꯐꯝꯂꯦ ꯐꯝꯅ ꯇꯨꯝꯒꯅꯤ, ꯂꯦꯞꯅ ꯂꯦꯞꯅ ꯇꯨꯝꯒꯗꯧꯔꯤꯕꯅꯤ, ꯆꯠꯂꯕꯁꯨ ꯆꯠꯅ ꯑꯗꯨꯝ ꯇꯨꯝꯒꯗꯧꯔꯤꯕꯅꯤ꯫ ꯑꯗꯨꯗꯒꯤꯗꯤ ꯅꯪꯅ ꯍꯨꯅꯤꯡꯕꯗꯣ ꯍꯨꯕ ꯌꯥꯔꯅꯤ." ꯑꯁꯨꯝꯅ ꯍꯥꯏꯔꯝꯂꯒ ꯃꯍꯥꯗꯦꯕꯗꯨ ꯃꯥꯡꯈ꯭ꯔꯦ꯫ ꯃꯟꯇ꯭ꯔꯁꯤ ꯐꯪꯂꯕꯗ ꯁꯨꯚꯗ꯭ꯔ ꯌꯨꯝꯊꯣꯡ ꯀꯌꯥꯗꯒꯤ ꯆꯦꯡ ꯃꯨꯠ ꯑꯍꯨꯝ ꯍꯨꯔꯛꯂꯝꯃꯤ꯫ ꯑꯗꯨꯒ ꯃꯃꯥꯕꯨ ꯊꯛꯂꯝꯃꯤ꯫ ꯅꯣꯡꯃꯗꯤ ꯁꯨꯚꯗ꯭ꯔꯅ ꯌꯨꯝ ꯑꯃꯗ ꯍꯨꯔꯥꯟꯕ ꯂꯥꯛꯄ ꯃꯇꯝꯗ ꯅꯨꯄꯤ ꯃꯆꯥ ꯑꯃꯒ ꯅꯨꯄꯥ ꯃꯆꯥ ꯑꯃꯒ ꯃꯆꯤꯜ ꯃꯧꯄ꯭ꯋꯥꯇꯃꯛ ꯇꯨꯝꯂꯒ ꯂꯩꯔꯝꯕꯗꯨ ꯊꯦꯡꯅꯔꯝꯃꯤ꯫ ꯃꯈꯣꯏ ꯑꯅꯤꯒꯤ ꯂꯩꯇ ꯂꯥꯏꯔꯕ ꯇꯣꯜꯂ ꯇꯥꯔꯕ ꯃꯇꯧꯗꯨꯗ ꯁꯨꯚꯗ꯭ꯔꯒꯤ ꯊꯃꯣꯏ ꯀꯥꯏꯈ꯭ꯔꯦ꯫ ꯃꯔꯝ ꯑꯗꯨꯅ ꯅꯨꯃꯤꯠꯇꯨꯗꯒꯤ ꯍꯧꯅ ꯃꯍꯥꯛꯅ ꯍꯨꯔꯥꯟꯕꯗ ꯆꯦꯡ ꯃꯨꯠ 6 ꯍꯨꯔꯥꯜꯂꯝꯃꯤ꯫ 3 ꯑꯃꯅ ꯃꯃꯥꯒꯤ ꯑꯗꯨꯒ 3 ꯑꯃꯅ ꯃꯆꯤꯜ ꯃꯧꯄ꯭ꯋꯥꯗꯨꯒꯤ ꯑꯣꯏꯅ ꯄꯤꯔꯝꯃꯤ꯫ ꯁꯨꯚꯗ꯭ꯔꯅ ꯃꯥꯅ ꯍꯨꯔꯛꯄ ꯆꯦꯡ ꯃꯨꯠ 3ꯗꯨ ꯃꯆꯤꯜ ꯃꯧꯄ꯭ꯋꯥꯒꯤ ꯏꯃꯨꯡꯗ ꯅꯨꯡꯇꯤ ꯅꯨꯃꯤꯠ ꯈꯨꯗꯤꯡꯒꯤ ꯃꯈꯣꯏꯅ ꯇꯨꯝꯂꯤꯉꯩ ꯃꯇꯝꯗ ꯊꯝꯂꯝꯃꯤ꯫ ꯑꯉꯥꯡꯁꯤꯡꯗꯨꯅꯗꯤ ꯃꯈꯣꯏꯒꯤ ꯃꯃꯥꯅ ꯃꯗꯨ ꯊꯝꯂꯝꯕꯅꯤ ꯍꯥꯏꯅ ꯈꯜꯂꯤ꯫ ꯅꯣꯡꯃꯗꯤ ꯁꯨꯚꯗ꯭ꯔꯅ ꯑꯁꯨꯝꯅ ꯈꯜꯂꯝꯃꯤ, "ꯑꯩꯅ ꯃꯈꯣꯏꯒꯤꯗꯃꯛ ꯅꯨꯡꯇꯤ ꯅꯨꯃꯤꯠ ꯈꯨꯗꯤꯡꯒꯤ ꯆꯤꯟꯖꯥꯛ ꯍꯨꯟꯕ ꯉꯝꯕ ꯍꯧꯅꯗꯦ꯫ ꯃꯈꯣꯏꯒꯤꯗꯃꯛ ꯃꯇꯝ ꯀꯨꯏꯅ ꯆꯠꯀꯗꯕ ꯄꯣꯠ ꯑꯃꯈꯛ ꯍꯨꯔꯒꯦ, ꯑꯗꯨꯒ ꯄꯤꯔꯝꯂꯒꯦ." ꯃꯔꯝ ꯑꯁꯤꯗꯒꯤ ꯃꯍꯥꯛꯅ ꯍꯤꯗꯤꯡꯒ ꯂꯂꯣꯟꯕ ꯅꯨꯄꯥ ꯑꯃꯒꯤ ꯃꯌꯨꯝꯗ ꯍꯨꯔꯥꯟꯕ ꯆꯪꯂꯝꯃꯤ꯫ ꯑꯗꯨꯒ ꯐꯖꯈ꯭ꯔꯕ ꯁꯅꯥ ꯈꯨꯖꯤ ꯑꯃꯈꯛ ꯍꯨꯔꯥꯜꯂꯝꯃꯤ꯫ ꯑꯗꯨꯒ ꯑꯉꯥꯡꯁꯤꯡꯗꯨꯒꯤ ꯃꯅꯥꯛꯇ ꯁꯅꯥ ꯈꯨꯖꯤꯗꯨ ꯊꯝꯂꯝꯃꯤ꯫ ꯅꯣꯡꯉꯥꯜꯂꯒꯗꯤ ꯑꯉꯥꯡꯁꯤꯡꯅ ꯆꯦꯡꯒꯤ ꯃꯍꯨꯠꯇ ꯈꯨꯖꯤ ꯑꯃ ꯂꯩꯔꯝꯕꯗꯨꯗ ꯌꯥꯝꯅ ꯍꯔꯥꯎꯔꯝꯃꯤ꯫ ꯑꯗꯨꯒ ꯈꯨꯖꯤꯗꯨ ꯀꯥꯏꯊꯣꯛꯄ ꯂꯥꯛꯂꯝꯃꯤ꯫ ꯑꯗꯨꯕꯨ ꯂꯥꯏꯕꯛ ꯊꯤꯕꯗꯤ ꯃꯈꯣꯏꯅ ꯁꯅꯥ ꯀꯥꯏꯒꯦ ꯍꯥꯏꯅ ꯂꯥꯛꯂꯤꯕ ꯍꯤꯗꯤꯡꯒ ꯂꯂꯣꯟꯕꯗꯨꯗꯤ ꯁꯅꯥ ꯈꯨꯖꯤꯗꯨꯒꯤ ꯃꯄꯨ ꯑꯣꯏꯔꯝꯂꯦ꯫ ꯃꯥꯡꯈꯤꯕ ꯈꯨꯖꯤ ꯐꯪꯂꯕꯗꯨꯗ ꯍꯤꯗꯤꯡꯒ ꯂꯂꯣꯟꯕ ꯅꯨꯄꯥꯗꯨꯅ ꯑꯉꯥꯡ ꯑꯅꯤꯗꯨ ꯈꯨꯖꯤ ꯍꯨꯔꯥꯟꯕꯅꯤ ꯍꯥꯏꯗꯨꯅ ꯇꯞ ꯇꯥꯕ ꯃꯈꯩ ꯐꯨꯕꯤꯔꯦ꯫ ꯑꯗꯨꯒ ꯅꯤꯡꯊꯧꯒꯤ ꯐꯝꯅꯥꯏꯕꯁꯤꯡꯒꯤ ꯃꯈꯨꯠꯇ ꯁꯤꯟꯅꯈ꯭ꯔꯦ꯫ ꯄꯥꯎꯁꯤ ꯇꯥꯕꯗ ꯁꯨꯚꯗ꯭ꯔ
parap parap chelaklammi aduga angambasingi mafamda asengba waram pumnamak loinamak tamlammi asengba achumba wafamsingdu tarabagi matungda ningthongna Subhadrada asumna hairami Subhadra nangsi huranbasi kayamuk hai Subhadrana khumi iningthau ibungo sangsar nanay na hubang aloydaba pot amata leite nanay ay na hek sangkibada yumda leramba mi khudingmak phamle phamna tumgani lepna tumgadoribani adudagidi ay na huningbasingdo hubang amle Subhadragi wasi tabada ningthongna hairakhi o phare adudi ayhak nahakpu sangingba tare aikhoigi lebakse thangnariba se somgi lebakse masigi ningthause aigi marupni ningthauksigi yamna cheksinna luna thamjaba matik magun leiba suri amakak leibani mado nangna huraga puraklaga aingonda pigadabani karigumba mase nangna ngamba thoklabadi aina nangonda lebak tangkhai ama pigani aduga ani suba ningthaugum nungaina palhangani naralsu kokpigadoribani aduga karigumba ngamdaba thoklabadi nahak angang olhangadoribani iningthau ai soidanamak huzarakke asomna haraga ningthau kurumlammi aduga leibaktuda suri huranba chatkre thangnaba leibaki ningthaugi panji adusu yamna haisingba panji oirammi Subhadrana leibaktuda lakpagi maram pungpham khonpham pumnamak panjina hotpadagi khangle asomna panjina amuk mahaki ningthauda hairammi iningthau ibungo na luna seksina thamjariba mamal yamlaba surise hadakti soidana hukiba tare panjigi mawa tabada ningthauna hairammi kari haiba karam tawraga huhloidage mado nangna haiba vidya tawraga hotnaw madugidamak aina nangonda mana mathum chawna pigani panji dusu phanakanna mikupna humsenaduna hai singba mahi sisinaraga hotnabani adubu upai karimata leitre Subhadrana konung manungda hek salakpa matamda ningthausu phamnaibasu panjisu loinamak tumkhre tanjasida Subhadrana suridu thirakpa matamda kaina thangda ningthaugi makhwangda chetna pullaga lerambadu thengnarammi madu lawtholaga mahak konungdagi mapalda thorakle suri hurankre haiba khangbadagi Subhadrabu koitan tanaraklammi kaina thangda Subhadrabu phaba tarabada suriduna matomta thinjinjaraga mahak sijaredo ningthongna mi hatluba suridi mahi mayai chamle kanadre haiduna suridu hundoklamle Subhadradi maya tawraga sijinnaba oiramle maramaduna phamnaiba singdu chatkraba matungda mahak amuk hingalaktuna suridu puraga mahakki leibakta halaklammi aduga ningthaugi mafamda katlammi haidokiba wagi matung inna ningthongna mahakki leibak tangkhai ama Subhadrada pirammi aduga ani suba ningthaugum nungaina palhankhi huralabasu atopa migi kananabagidamak huralabadi miyoibagi seba tauba makhal amani kana laijadraba masil mukpagi hingnabagidamak huralaba Subhadra tungda ningthaugi manamathum phangduna nunga yaifana pankhi